ꯆꯠꯈ꯭ꯔꯦ꯫ ꯇꯞꯅ ꯑꯗꯨꯝ ꯁꯨ꯫ ꯊꯤꯔꯧꯅꯦ꯫ ꯀꯣꯛ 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 ꯊꯨꯒꯥꯏꯔꯣ꯫ ꯂꯝ ꯌꯥꯡꯈꯪ ꯑꯃꯨꯕꯤ ꯅꯠꯇ꯭ꯔꯁꯨ ꯌꯨꯝꯒꯤ ꯌꯥꯡꯈꯪ, ꯑꯉꯥꯡꯒꯤ ꯌꯨꯝꯒꯤ ꯌꯥꯡꯈꯪꯗꯣ ꯌꯥꯏ꯫ ꯁꯤ ꯈꯨ ꯆꯤꯛꯄ, ꯀꯦꯟꯁꯔ ꯅꯥꯕ, ꯑꯁꯤ ꯌꯥꯡꯈꯪ ꯀꯩꯅꯣꯁꯦ ꯁꯪꯒꯣꯝꯗ ꯂꯣꯜꯂꯒ, ꯌꯥꯡꯈꯪ ꯊꯨꯒꯥꯏꯔꯒ ꯁꯪꯒꯣꯝꯗ ꯂꯣꯜꯂ ꯊꯛꯑꯗꯤ ꯀꯦꯟꯁꯔ ꯐꯥꯎꯕ ꯐꯕꯅꯤ꯫ ꯑꯩꯈꯣꯏ ꯏꯄꯥ ꯏꯄꯨꯅ ꯁꯤꯖꯤꯟꯅꯔꯝꯕ ꯍꯤꯗꯥꯛꯅꯤꯁꯦ꯫ ꯈꯨꯔꯥꯏ ꯆꯤꯛꯄ, ꯈꯣꯡ ꯈꯨꯠ ꯆꯤꯛꯄ, ꯅꯪꯒꯟ ꯊꯕꯥꯛ ꯅꯨꯡꯕꯥꯛ ꯆꯤꯛꯄ ꯂꯣꯏꯅꯁꯦ ꯀꯥꯟꯅꯕꯅꯤ, ꯐꯕꯅꯤ꯫ ꯁꯥ, ꯁꯥ, ꯏꯁꯨ ꯁꯥ꯫ ꯁꯤ ꯃꯨꯟꯅ ꯌꯦꯡꯉꯨꯁꯦ ꯁꯨꯔꯤꯁꯦ꯫ ꯁꯪꯒꯣꯝꯗ ꯍꯥꯞꯄꯒ ꯂꯣꯟꯗꯣꯏꯅꯤꯁꯦ꯫ ꯁꯤꯡꯖꯤꯗ ꯁꯤꯠꯂꯁꯨ ꯑꯗꯨꯝ ꯌꯥꯕꯗꯨꯕꯨ ꯅꯪꯅ ꯊꯨꯅ ꯍꯣꯠꯅꯩ꯫ ꯁꯤꯡꯖꯤꯗ ꯒꯔ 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 ꯁꯤꯠꯇꯣꯛꯀꯗꯕꯅꯤꯁꯦ꯫ ꯌꯥꯡꯈꯪꯗ ꯃꯤꯇꯩ ꯌꯥꯡꯈꯪ ꯍꯥꯏꯗꯨꯅ꯫ ꯃꯤꯇꯩ ꯌꯥꯡꯈꯪ ꯍꯥꯏꯁꯤꯅ, ꯑꯗꯒꯤ ꯂꯝ ꯌꯥꯡꯈꯪ ꯍꯥꯏꯗꯨꯅ ꯃꯨꯁꯤꯟ ꯃꯨꯕꯅꯤ꯫ ꯃꯨꯁꯤꯟ ꯃꯨꯕꯅꯤ, ꯑꯃꯨꯕꯗꯨꯅ ꯐꯩ꯫ ꯁꯤ ꯑꯃꯨꯕꯤꯔꯣ? ꯃꯨꯕꯨꯗꯤ ꯃꯨꯏꯁꯤ ꯈꯔ ꯋꯥꯠꯂꯤꯗꯣ, ꯁꯤ ꯃꯨꯁꯤꯟ ꯃꯨꯕ ꯌꯥꯡꯈꯪ ꯂꯩꯕꯅꯤ꯫ ꯅꯧꯔꯤꯅ ꯇꯧꯔꯤꯅ꯫ ꯁꯪꯒꯣꯝꯗ ꯍꯥꯞꯆꯟꯗꯣꯏꯔꯣ ꯅꯪꯁꯦ? ꯁꯪꯒꯣꯝꯗ ꯍꯥꯞꯆꯟꯗꯣꯏꯅꯤ, ꯁꯪꯒꯣꯝꯁꯦ ꯌꯥꯝ ꯁꯔꯨꯗ? ꯁꯔꯨꯗ ꯈꯨ ꯆꯤꯛꯄ, ꯄꯨꯛꯇ꯫ ꯕꯣꯟ ꯀꯦꯟꯁꯔ ꯅꯥꯕꯗ ꯐꯩ ꯕꯣꯟ ꯀꯦꯟꯁꯔ ꯅꯥꯕ ꯀꯔꯤ ꯀꯔꯥ ꯍꯥꯞꯆꯜꯂꯣ, ꯁꯤ ꯁꯪꯒꯣꯝꯁꯤꯒ ꯍꯥꯞꯆꯜꯂꯣ꯫ ꯂꯣꯏꯅ ꯀꯥꯟꯅꯕꯅꯤꯁꯦ꯫ ꯁꯪꯒꯣꯝꯁꯤꯒ ꯍꯥꯞꯆꯜꯂꯣ꯫ ꯌꯥꯔꯦ, ꯌꯥꯔꯦ, ꯅꯪꯗꯣ꯫ ꯉꯥꯏꯍꯥꯛ ꯂꯣꯟꯒꯗ꯭ꯔꯣ? ꯂꯣꯟꯗ꯭ꯔꯗꯤ ꯀꯩꯗꯧꯗꯣꯔꯤ ꯁꯤ? ꯅꯪ ꯍꯥꯞꯆꯜꯂ ꯊꯛ ꯌꯥꯕ꯭ꯔꯣ? ꯂꯣꯜꯂꯨ꯫ ꯉꯥꯏꯍꯥꯛ ꯍꯥꯞꯆꯜꯂꯣ, ꯍꯥꯞꯆꯜꯂꯣ꯫ ꯌꯥꯝꯃꯜꯂꯦ ꯅꯪ ꯁꯪꯒꯣꯝꯗꯣ꯫ ꯈꯔ ꯂꯧꯊꯣꯛꯈ꯭ꯔꯦ꯫ ꯌꯥꯝꯗꯦ, ꯂꯣꯜꯂꯣ꯫ ꯁꯤ ꯈꯤꯇꯪ ꯍꯥꯞꯄ ꯌꯥꯔꯦ꯫ ꯒ꯭ꯔꯣꯡ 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 ꯁꯧꯍꯜꯂꯨ꯫ ꯁꯔꯨꯗ ꯅꯥꯕ ꯑꯅꯥꯕꯒꯤꯅꯦ ꯍꯥꯏꯕꯁꯦ꯫ ꯁꯔꯨꯗ ꯅꯥꯕ, ꯀꯦꯟꯁꯔ ꯀꯔꯤ ꯀꯔꯥ, ꯈꯨ ꯈꯨꯔꯥꯏ ꯆꯤꯛꯄ, ꯂꯣꯏꯅ ꯁꯤ ꯀꯥꯟꯅꯕꯁꯦ꯫ ꯁꯪꯒꯣꯝꯗ ꯅꯠꯇꯗꯤ ꯌꯥꯗ꯭ꯔꯥ? ꯁꯪꯒꯣꯝꯗ ꯅꯠꯇꯗꯤ ꯌꯥꯗꯦ꯫ ꯌꯥꯝ ꯌꯥꯝ ꯍꯥꯞꯆꯤꯜꯂꯅꯨ꯫ ꯐꯕꯗꯤꯅꯦ ꯈ꯭ꯋꯥꯏ ꯑꯩꯈꯣꯏ ꯁꯪꯒꯣꯝ ꯑꯁꯦꯡꯕꯗꯣ, ꯁꯟꯗꯩ ꯁꯨꯝꯕ ꯁꯪꯒꯣꯝꯗꯨꯅ ꯐꯩ꯫ ꯁꯤꯗꯤ ꯀꯗꯥꯏꯗꯩ ꯄꯨꯔꯛꯏꯕ, ꯀꯔꯤ ꯍꯥꯞꯅ ꯄꯨꯔꯛꯏꯕ ꯈꯪꯄꯣꯟꯇꯦ, ꯑꯗꯨꯝ ꯂꯩꯇꯕꯅꯤꯅ ꯁꯤꯅ ꯑꯗꯨꯝ ꯇꯧꯔꯦꯗꯅ꯫ ꯌꯥꯔꯦ, ꯌꯥꯝ ꯍꯥꯞꯆꯤꯜꯂꯅꯨ꯫ ꯑꯩꯁꯨ ꯅꯪ ꯃꯥꯝꯆꯧꯗꯣ ꯑꯝꯇ ꯄꯤꯊꯛꯎꯁꯤꯔꯥ ꯈꯪꯗꯦ꯫ ꯁꯔꯨꯗ ꯆꯤꯛ ꯁꯥꯕꯅꯦ ꯅꯠꯇ꯭ꯔꯣ? ꯀꯧꯔꯤ, ꯀꯧꯔꯤꯅꯦ ꯃꯄꯥꯟꯗ ꯆꯥꯔ ꯊꯛꯄ꯫ ꯀꯔꯤ ꯂꯝ ꯌꯥꯡꯈꯪꯁꯦ ꯃꯨꯕꯅꯤ, ꯃꯅꯥꯁꯨ ꯃꯨꯕꯅꯤ, ꯃꯌꯣꯟꯗ ꯃꯨꯔꯛꯏ ꯁꯔꯕꯥꯁꯦ ꯅꯧꯔꯤꯅ ꯇꯧꯔꯃꯤ, ꯂꯤꯔꯗꯤ ꯃꯨꯁꯤꯟ ꯃꯨꯔꯛꯇꯣꯏꯅꯤꯁꯦ꯫ ꯁꯔꯨ ꯆꯤꯛ ꯁꯥꯕ꯫ ꯁꯔꯨ ꯆꯤꯛ ꯁꯥꯕ ꯀꯦꯟꯁꯔ ꯐꯥꯎ ꯐꯩ ꯍꯥꯏꯅꯔꯤꯅꯤ꯫ ꯂꯣꯜꯂꯒ ꯈꯥꯂꯤ ꯄꯦꯠꯇ ꯊꯛꯇꯣꯏꯔꯣ? ꯈꯥꯂꯤ ꯄꯦꯠꯇ ꯊꯛꯍꯧꯗꯣꯏꯅꯦ꯫ ꯅꯣꯡꯃꯗ ꯀꯌꯥꯔꯛ? ꯅꯣꯡꯃꯗ ꯑꯅꯤꯔꯛ ꯑꯍꯨꯝꯂꯛ, ꯀꯅꯥꯅ ꯑꯌꯨꯛꯇ ꯑꯃꯨꯛ ꯊꯛꯈ꯭ꯔ ꯂꯣꯏꯔꯦ꯫ ꯅꯣꯡꯃꯗ ꯑꯅꯤꯔꯛ ꯊꯛꯑꯁꯨ ꯌꯥꯏ, ꯑꯍꯨꯝꯂꯛ ꯊꯛꯑꯁꯨ ꯌꯥꯏ꯫ ꯇꯧꯅꯔꯗꯤ ꯊꯥꯖꯜꯂꯨ, ꯊꯥꯖꯟꯅ ꯊꯝꯃꯨ, ꯍꯤꯗꯥꯛꯅꯤꯁꯦ꯫ ꯊꯛꯇꯅ ꯑꯃꯨꯛꯇꯪ ꯅꯣꯡ ꯅꯤꯅꯤꯇꯪ ꯌꯦꯡꯉꯨ꯫ ꯀꯅꯥ ꯀꯅꯥꯒꯨꯝꯕ ꯈꯨ ꯆꯤꯛꯄ, ꯄꯨꯛꯇ ꯀꯩꯅꯣ ꯇꯧꯕ ꯈꯣꯠꯄꯗꯣ ꯑꯃꯨꯛꯇꯪ ꯊꯛꯇꯅ ꯌꯦꯡꯉꯨ꯫ ꯏꯄꯥ ꯏꯄꯨꯅ ꯇꯧꯔꯝꯕ ꯊꯕꯛꯅꯤꯁꯦ꯫ ꯍꯥꯟꯅꯒꯤ ꯍꯤꯗꯥꯛꯁꯤꯅ ꯍꯦꯟꯅ ꯐꯕꯅꯤ, ꯍꯧꯖꯤꯛꯀꯤ ꯗꯥꯛꯇꯔꯒꯤꯁꯤꯗꯤ ꯊꯃꯥꯏꯕꯇꯅꯤ꯫ ꯑꯁꯤꯅ ꯃꯔꯨ ꯄꯨꯝꯅ ꯁꯦꯡꯅ ꯐꯗꯣꯏꯅꯤ꯫